ꯑꯍꯥꯟꯕ ꯃꯛꯇꯗ ꯁꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯄꯨꯛꯆꯦꯜ ꯄꯤꯛꯄꯤ ꯃꯧ꯫ ꯋꯥꯔꯤ ꯑꯁꯤꯕꯨ ꯏꯕꯤꯔꯛꯄꯅ ꯑꯊꯧꯕ ꯂꯥꯏꯁ꯭ꯔꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯊꯥꯔꯤꯛ ꯊꯥ ꯃꯆꯤꯡ ꯌꯥꯝꯅ ꯐꯠꯇꯕ, ꯃꯆꯤꯟ ꯌꯥꯝꯅ ꯀꯟꯕ ꯃꯧ ꯑꯃꯈꯛꯅꯤ꯫ ꯃꯧ ꯑꯃ ꯑꯣꯏꯕꯒꯤ ꯊꯕꯛ ꯑꯃꯠꯇ ꯇꯧꯒꯅꯤ ꯍꯥꯏꯕ ꯈꯪꯂꯝꯗꯦ꯫ ꯌꯨꯝꯒꯤ ꯇꯧꯒꯗꯕ ꯊꯕꯛꯁꯤꯡ ꯑꯗꯨꯕꯨ ꯃꯅꯦꯝꯕꯣꯛꯇ ꯊꯧꯗꯥꯗꯨꯅ ꯇꯧꯍꯜꯂꯝꯃꯤ꯫ ꯊꯥꯔꯤꯛ ꯊꯥꯅ ꯃꯅꯦꯝꯕꯣꯛ ꯇꯣꯝꯕꯤ ꯁꯅꯥꯗ ꯂꯥꯎꯏ, "ꯍꯣꯏ ꯏꯃꯥ, ꯅꯪꯕꯨ ꯀꯗꯥꯏꯗ ꯂꯩꯕꯒꯦ? ꯑꯩꯒꯤ ꯀꯥꯁꯤꯗ ꯑꯃꯨꯛꯇ ꯆꯪꯂꯛꯎ, ꯊꯨꯅ ꯆꯪꯂꯛꯎꯀꯣ!" ꯇꯣꯝꯕꯤ ꯁꯅꯥ ꯁꯣꯔ ꯑꯁꯥꯡꯕ ꯑꯃ ꯍꯣꯟꯗꯣꯛꯏ, ꯑꯗꯨꯒ ꯍꯥꯏꯖꯩ, "ꯃꯆꯤꯜ ꯑꯁꯤ ꯍꯦꯛ ꯊꯨꯒꯥꯏꯕ, ꯑꯁꯨꯛ ꯌꯥꯝꯅ ꯎꯔꯥꯎ ꯊꯔꯥꯎꯕ ꯑꯁꯤꯕꯨ ꯀꯔꯤꯅꯣ ꯍꯥꯏꯕꯅꯤ? ꯃꯔꯤꯟꯅ ꯃꯔꯣꯜ ꯑꯃ ꯇꯜꯂꯤꯕ, ꯃꯆꯤꯟꯅ ꯀꯜꯂꯤꯕ꯫ ꯃꯥꯅ ꯑꯩ ꯀꯧꯔꯛꯂꯤꯕ ꯑꯁꯤꯁꯨ ꯊꯧꯗꯥꯕꯒꯤ ꯁꯣꯏꯗꯅ ꯑꯣꯏꯔꯝꯒꯅꯤ꯫ ꯑꯩꯅ ꯏꯃꯧ ꯅꯨꯄꯤꯅꯦ ꯍꯥꯏꯗꯨꯅ ꯂꯨꯅ ꯆꯥꯅ ꯇꯧꯕ ꯑꯁꯤꯗ ꯌꯥꯝꯅ ꯋꯥꯡꯂꯦ꯫ ꯃꯁꯤ ꯁꯨꯃꯥꯏꯅ ꯁꯨꯝ ꯂꯩꯔꯕꯗꯤ ꯌꯥꯔꯣꯏꯗꯧꯔꯤ꯫ ꯀꯥꯟꯅꯗꯦ, ꯇꯣꯝꯕꯤ ꯁꯅꯥ ꯑꯩꯁꯨ ꯑꯩꯒꯤ ꯑꯉꯝꯕꯤ ꯊꯥꯛꯇ ꯍꯣꯠꯅꯔꯒꯦ." ꯑꯁꯨꯝꯅ ꯍꯥꯏꯔꯗꯨꯅ ꯇꯣꯝꯕꯤ ꯁꯅꯥ ꯃꯃꯧ ꯅꯨꯄꯤꯒꯤ ꯀꯥꯗ ꯆꯪꯉꯤ꯫ ꯊꯥꯔꯤꯛ ꯊꯥꯅ, "ꯍꯣ ꯍꯅꯨꯕꯤ, ꯅꯅꯥꯗꯨꯕꯨ ꯄꯪꯂꯕ꯭ꯔꯣ? ꯅꯪꯉꯣꯟꯗꯅꯤꯅꯦ ꯑꯩꯅ ꯂꯥꯛꯑꯣ ꯍꯥꯏꯅ ꯀꯧꯔꯤꯕꯁꯦ꯫ ꯑꯃꯨꯛ ꯀꯧꯕꯗꯒꯅꯦ ꯁꯠ ꯂꯥꯛꯄꯤꯒꯗꯕ ꯅꯠꯇꯦꯅꯦ꯫ ꯅꯪꯕꯨ ꯁꯤꯔꯕ꯭ꯔꯣ? ꯑꯁꯨꯛ ꯌꯥꯝꯅ ꯃꯅꯥ ꯇꯥꯊꯤꯕ ꯑꯁꯤꯕꯨ ꯀꯔꯤꯅꯣ?" ꯇꯣꯝꯕꯤ ꯁꯅꯥꯅ ꯃꯃꯧ ꯅꯨꯄꯤꯕꯨ ꯌꯦꯡꯗꯨꯅ ꯈꯨꯝꯃꯤ, "ꯏꯃꯧ ꯏꯕꯦꯝꯃ, ꯀꯔꯤ ꯇꯧꯔꯦ? ꯅꯣꯡꯉꯥꯟꯕꯒ ꯎꯔꯥꯎ ꯊꯔꯥꯎꯔꯤꯕ ꯑꯁꯤꯅ?" "ꯎꯔꯥꯎ ꯊꯔꯥꯎꯅꯕꯗꯤ ꯀꯅꯥꯅ ꯁꯤꯟꯕꯒꯦ? ꯑꯃꯨꯛ ꯀꯧꯕꯗ ꯇꯥꯗꯕ ꯅꯅꯥꯗꯨ ꯊꯥꯡ ꯁꯨꯔꯤ ꯑꯃ ꯄꯥꯏꯔꯒ ꯀꯛꯊꯠꯇ꯭ꯔꯕꯗꯤ ꯌꯥꯔꯔꯣꯏ." "ꯍꯦꯔ ꯏꯃꯧ ꯏꯕꯦꯝꯃ, ꯋꯥꯒꯤ ꯋꯥ ꯆꯨꯝꯅ ꯉꯥꯡꯉꯣ꯫ ꯐꯔꯁꯨ ꯐꯠꯇ꯭ꯔꯁꯨ ꯑꯩꯁꯦ ꯅꯃꯥꯅꯤꯅꯦ, ꯅꯅꯦꯝꯕꯣꯛ." ꯇꯣꯝꯕꯤ ꯁꯅꯥ ꯄꯩꯊꯣꯛꯇꯨꯅ ꯂꯩ꯫ ꯊꯥꯔꯤꯛ ꯊꯥꯅ ꯐꯃꯨꯡꯒꯤ ꯅꯥꯀꯜꯗ ꯃꯍꯥꯛꯅ ꯊꯝꯂꯤꯕ ꯃꯍꯥꯛꯅ ꯁꯦꯠꯅ ꯆꯥꯅꯕꯒꯤ ꯑꯃꯣꯠꯄ ꯃꯐꯤ ꯃꯔꯣꯜꯁꯤꯡ ꯑꯗꯨꯗ ꯃꯈꯨꯠꯅ ꯊꯤꯟꯗꯨꯅ ꯍꯥꯏ, "ꯇꯨ, ꯁꯤꯗ ꯂꯩꯔꯤꯕ ꯑꯃꯣꯠꯄ ꯐꯤꯁꯤꯡꯁꯦ ꯏꯃꯥꯅ ꯑꯃꯨꯛꯇ ꯁꯨꯗꯣꯛꯄꯤꯔꯨꯁꯣ꯫ ꯉꯜꯂꯤꯉꯩ ꯑꯁꯤꯗ ꯁꯨꯍꯧꯔꯕꯗꯤ ꯍꯣꯔꯦꯟ ꯉꯟꯇꯥꯅ ꯀꯪꯒꯅꯤ꯫ ꯏꯃꯥ, ꯊꯨꯅ ꯑꯃꯨꯛꯇ ꯁꯨꯗꯣꯛꯄꯤꯔꯨꯁꯣ." ꯃꯃꯧ ꯅꯨꯄꯤꯒꯤ ꯋꯥꯐꯝ ꯑꯁꯤꯗ ꯇꯣꯝꯕꯤ ꯁꯅꯥꯅ ꯃꯃꯧ ꯅꯨꯄꯤꯗ ꯌꯦꯡꯗꯨꯅ, "ꯍꯧꯖꯤꯛꯀꯤꯗꯣ ꯀꯔꯤ ꯍꯥꯏꯕ? ꯑꯃꯨꯛꯇꯒ ꯍꯥꯏꯌꯨꯅꯦ꯫ ꯍꯩ, ꯑꯩꯁꯤꯕꯨ ꯅꯪꯅ ꯀꯔꯤ ꯑꯣꯏꯅ ꯎꯕꯒꯦ? ꯄꯪꯌꯥꯗ ꯌꯥꯕ ꯃꯤ ꯑꯣꯏꯅ ꯎꯔꯨꯔꯕ꯭ꯔꯣ?" "ꯀꯩꯅꯣꯗ, ꯂꯩꯃꯤꯟꯅꯕꯒꯤ ꯑꯗꯨꯛ ꯑꯩꯒꯤ ꯏꯇꯦꯡ ꯈꯔ ꯄꯥꯡꯕꯤꯌꯨ ꯍꯥꯏꯅ ꯍꯥꯏꯖꯕꯅꯤ꯫ ꯏꯃꯥꯒꯤ ꯋꯥꯐꯝ ꯑꯗꯨꯗꯤ ꯋꯥꯐꯩ ꯑꯃꯔꯣꯝꯗ ꯆꯠꯈ꯭ꯔꯦ." "ꯀꯔꯤꯒꯤ ꯋꯥꯐꯩ? ꯃꯇꯝ ꯆꯨꯞꯄꯗ ꯅꯪꯅ ꯅꯃꯥ ꯑꯩꯕꯨ ꯅꯪꯒꯤ ꯅꯈꯥꯗ ꯂꯩꯕ ꯑꯉꯥꯡ ꯑꯣꯏꯅ ꯎꯏꯅꯦ, ꯈꯜꯂꯤꯅꯦ꯫ ꯇꯧꯅꯨ, ꯃꯗꯨ ꯌꯥꯝꯅ ꯐꯠꯇꯕ ꯊꯕꯛꯅꯤ꯫ ꯌꯨꯝꯒꯤ ꯃꯧ ꯑꯃ ꯑꯣꯏꯕꯒꯤ ꯅꯨꯔꯥ ꯑꯃ ꯄꯥꯏꯔꯒ ꯋꯥꯏ ꯃꯆꯦꯠ ꯑꯃ ꯐꯥꯎꯕ ꯇꯩꯅꯤꯡꯗꯦꯅꯦ꯫ ꯅꯪꯕꯨ ꯀꯔꯝꯕ ꯃꯧꯅꯣ?" "ꯍꯩꯃꯥ, ꯑꯩꯗꯤ ꯅꯍꯥꯟ ꯃꯈꯩꯕꯨ ꯈꯪꯗꯦ꯫ ꯏꯃꯥꯗꯤ ꯑꯩꯒꯤ ꯈꯣꯡꯊꯥꯡ ꯈꯨꯗꯤꯡ ꯌꯥꯝꯅ ꯃꯨꯟꯅ ꯌꯦꯡꯁꯤꯟꯗꯨꯅ ꯂꯩꯕꯤꯔꯝꯂꯤꯕ ꯑꯣꯏꯔꯦ꯫ ꯍꯩ ꯍꯅꯨꯕꯤ, ꯌꯨꯝꯒꯤ ꯊꯕꯛꯁꯨ ꯍꯥꯏꯕꯗꯗꯤ ꯉꯝꯃꯤꯒ ꯉꯝꯗꯦꯒ, ꯑꯗꯨꯒ ꯅꯪꯗꯤ ꯂꯨꯅ ꯑꯩꯕꯨ ꯌꯦꯡꯁꯤꯜꯂꯝꯂꯤꯕ." "ꯍꯣꯏ ꯏꯕꯦꯝꯃ, ꯁꯪꯖꯗꯦ꯫ ꯅꯪꯕꯨ ꯀꯔꯤ ꯑꯣꯏꯔꯗꯅ ꯑꯩꯅ ꯌꯦꯡꯁꯤꯟꯒꯗꯧꯔꯤꯕꯅꯣ?" "ꯍꯩ, ꯋꯥ ꯌꯥꯝꯅ ꯉꯥꯡꯒꯅꯨ꯫ ꯌꯨꯝꯁꯤꯗ ꯃꯤꯔꯦꯝ ꯑꯣꯏꯅ ꯂꯩꯗꯨꯅ ꯐꯝꯖꯥ ꯆꯥꯕ ꯐꯪꯂꯤꯕꯗꯣ ꯀꯅꯥꯒꯤ ꯃꯄꯥꯜꯗꯒꯤꯅꯣ? ꯃꯗꯨ ꯈꯪꯅ ꯆꯠꯂꯨ, ꯃꯗꯨ ꯈꯪꯅ ꯋꯥ ꯉꯥꯡꯉꯨ." ꯇꯣꯝꯕꯤ ꯁꯅꯥ ꯁꯥꯎꯕ ꯍꯦꯟꯒꯠꯂꯛꯏ꯫ ꯃꯈꯥ ꯇꯥꯅ ꯍꯥꯏ, "ꯅꯄꯥꯝ ꯂꯝꯗꯝ ꯃꯗꯨꯅ ꯏꯅꯥꯛ ꯀꯩꯔꯥꯛ ꯈꯔ ꯈꯨꯜꯂꯤ ꯍꯥꯏꯗꯅ ꯂꯥꯏꯔꯕ ꯃꯤꯕꯨ ꯃꯤ ꯑꯣꯏꯅ ꯈꯟꯗꯕꯗꯨ ꯇꯧꯒꯅꯨ꯫ ꯅꯣꯡꯃꯗ ꯑꯩꯈꯣꯏꯅ ꯅꯈꯣꯏꯗꯒꯤ ꯆꯦꯡ ꯈꯨꯌꯥ ꯑꯃ ꯅꯤꯔꯒ ꯆꯥꯈꯤꯕ ꯂꯩꯇꯦ꯫ ꯍꯣ, ꯅꯨꯃꯤꯠ ꯈꯨꯗꯤꯡꯒꯤ ꯁꯣꯝꯅ ꯍꯥꯕꯤꯔꯤꯕꯗꯣ ꯁꯦ, ꯏꯄꯥꯝꯗꯒꯤ ꯏꯃꯥꯒ ꯏꯄꯥꯒꯅ ꯃꯆꯥ ꯑꯩꯒꯤꯗꯃꯛꯇꯅꯤ ꯍꯥꯏꯗꯨꯅ ꯎꯟꯕꯤꯔꯛꯈꯤꯕ ꯑꯎꯟꯂꯧ ꯑꯗꯨꯗꯒꯤ ꯊꯣꯛꯂꯛꯄ ꯐꯧ ꯆꯦꯡꯅꯦ꯫ ꯃꯁꯤ ꯏꯃꯥꯗꯤ ꯈꯪꯕꯤꯗ꯭ꯔꯕ ꯃꯥꯜꯂꯦꯅꯦ꯫ ꯆꯠꯈ꯭ꯔꯣꯅ ꯑꯗꯨꯗꯤ, ꯂꯩꯔꯤꯕꯁꯤꯡꯁꯦ ꯂꯣꯏꯅ ꯄꯨꯗꯨꯅ ꯆꯠꯈ꯭ꯔꯣꯅ꯫ ꯏꯆꯥꯒ ꯅꯨꯡꯉꯥꯏꯅ ꯂꯩꯍꯧꯒꯦ." "ꯑꯦ, ꯑꯩꯗꯤ ꯀꯔꯤꯒꯤ ꯆꯠꯆꯗꯧꯔꯤꯕ? ꯅꯣꯡꯉꯥꯟꯕꯗ ꯉꯥꯏꯔꯤ꯫ ꯈꯠꯅꯅꯕ ꯑꯁꯨꯛ ꯌꯥꯝꯅ ꯁꯤꯟꯕꯤꯔꯤꯕ ꯑꯁꯤꯕꯨ ꯀꯔꯤꯒꯤꯅꯣ? ꯏꯃꯥꯕꯨ ꯈꯠꯅꯕ ꯀꯌꯥꯃꯨꯛ ꯄꯥꯝꯂꯕꯒꯦ?" "ꯍꯣ, ꯑꯩꯈꯣꯏꯗꯤ ꯃꯤ ꯑꯔꯦꯝꯕꯒ ꯑꯣꯟꯁꯤꯟꯅꯕ ꯁꯪꯖꯗꯦ꯫ ꯑꯩꯕꯨ ꯋꯥ ꯌꯥꯝꯅ ꯉꯥꯡꯍꯟꯒꯅꯨ꯫ ꯂꯩꯔꯤꯕ ꯑꯃꯣꯠꯄ ꯐꯤꯁꯤꯡ ꯑꯁꯦ ꯄꯨꯗꯨꯅ ꯌꯥꯝꯅ ꯊꯨꯅ ꯃꯄꯥꯜꯗ ꯊꯣꯛꯈꯣ꯫ ꯐꯠ ꯁꯨꯗꯣꯛꯎ, ꯑꯗꯨꯒ ꯆꯥꯛꯁꯨ ꯊꯨꯅ ꯊꯣꯡꯂꯛꯎ." ꯇꯣꯝꯕꯤ ꯁꯅꯥ ꯋꯥ ꯃꯈꯥ ꯀꯔꯤꯁꯨ ꯇꯥꯈꯤꯗ꯭ꯔꯦ꯫ ꯂꯩꯔꯤꯕ ꯐꯤꯁꯤꯡ ꯑꯗꯨ ꯃꯈꯨꯠꯅ ꯇꯥꯞ ꯄꯥꯏꯗꯨꯅ ꯄꯨꯊꯣꯛꯇꯨꯅ ꯃꯄꯥꯜꯗ ꯊꯣꯛꯈ꯭ꯔꯦ꯫ ꯊꯥꯔꯤꯛ ꯊꯥꯅ ꯃꯣꯃꯣꯟ ꯅꯣꯛꯇꯨꯅ ꯍꯥꯏꯍꯧꯏ, "ꯍꯅꯨꯕꯤ ꯑꯁꯦ ꯀꯤꯗꯤ ꯀꯤꯔꯤꯕ ꯑꯣꯏꯔꯦꯀꯣ꯫ ꯑꯗꯨꯕꯨꯗꯤ
ꯀꯤꯗꯕ ꯌꯥꯕ꯭ꯔꯗꯣ ꯃꯊꯤꯕꯣꯡ ꯆꯥꯕ ꯐꯪꯖꯔꯤꯕꯁꯦ ꯃꯕꯦꯝꯃ ꯑꯩ ꯂꯩꯕꯗꯒꯤꯅꯤ ꯑꯩꯒꯤ ꯏꯔꯟ ꯆꯥꯔꯕꯅꯤꯅ ꯑꯩꯅ ꯍꯩꯕ ꯊꯕꯛꯁꯤꯡꯁꯨ ꯂꯣꯏꯅ ꯇꯧꯕ ꯇꯥꯕꯅꯤ ꯀꯔꯤꯒꯤ ꯑꯩꯅ ꯌꯨꯝꯒꯤ ꯀꯨꯞꯅꯣꯝꯁꯤꯡ ꯑꯁꯤ ꯇꯧꯖꯔꯨꯒꯅꯤ ꯃꯉꯣꯟꯗ ꯂꯣꯏꯅ ꯇꯧꯍꯟꯒꯅꯤ ꯑꯗꯨꯒ ꯑꯩꯅ ꯅꯨꯡꯉꯥꯏꯅ ꯇꯨꯝꯗꯨꯅ ꯂꯩꯊꯣꯛꯀꯅꯤ ꯀꯥꯟꯅꯗꯦ ꯉꯥꯏꯍꯥꯛꯇꯪꯗ ꯍꯤꯞꯈꯤꯒꯦ ꯑꯁꯤ ꯍꯥꯏꯗꯨꯅ ꯊꯥꯔꯤꯛꯊꯥ ꯐꯃꯨꯡꯗꯨꯗ ꯑꯃꯨꯛ ꯍꯤꯞꯊꯩ ꯁꯣꯝꯗꯅ ꯇꯣꯝꯕꯤꯁꯅꯥ ꯃꯄꯥꯜꯗ ꯊꯣꯛꯇꯨꯅ ꯁꯨꯃꯥꯡ ꯅꯥꯀꯜ ꯑꯗꯨꯗ ꯂꯦꯞꯇꯨꯅ ꯂꯩ ꯃꯈꯨꯠꯅ ꯄꯥꯏꯔꯤꯕ ꯐꯤ ꯑꯗꯨꯕꯨ ꯌꯦꯡꯗꯨꯅ ꯍꯥꯏꯖꯩ ꯀꯔꯤꯒꯤ ꯐꯤ ꯁꯨꯕ ꯑꯩꯁꯤꯕꯨ ꯃꯥꯒꯤ ꯐꯤ ꯁꯨꯅꯕ ꯂꯩꯕ ꯑꯍꯨꯟ ꯃꯤꯅꯥꯏꯔꯥ ꯑꯩꯅ ꯁꯨꯝ ꯇꯧꯕꯤꯕ ꯑꯁꯤꯗ ꯑꯩ ꯑꯁꯤꯕꯨ ꯃꯍꯥꯛꯅ ꯀꯔꯤꯁꯨ ꯑꯣꯏꯅ ꯈꯜꯂꯛꯇ꯭ꯔꯦꯅꯦ ꯃꯁꯥꯅ ꯁꯦꯠꯄ ꯐꯤꯕꯨ ꯍꯦꯛ ꯁꯨꯅꯤꯡꯂꯛꯇꯦ ꯍꯥꯏ ꯋꯥꯅꯤ ꯃꯍꯥ ꯐꯠꯇꯕ ꯅꯨꯄꯤꯅꯤꯀꯣ ꯐꯩ ꯑꯩ ꯇꯣꯝꯕꯤꯁꯅꯥꯅꯤ ꯅꯪꯇꯅꯗꯤ ꯉꯝꯍꯟꯈ꯭ꯔꯔꯣꯏ ꯑꯩ ꯇꯧꯒꯦ ꯌꯦꯡꯉꯣꯕ ꯃꯐꯤ ꯑꯁꯤ ꯃꯩ ꯂꯣꯏꯅ ꯊꯥꯗꯣꯛꯀꯦ ꯑꯁꯤ ꯍꯥꯏꯗꯨꯅ ꯃꯈꯨꯠꯇ ꯄꯥꯏꯔꯤꯕ ꯐꯤ ꯑꯗꯨ ꯃꯈꯥꯗ ꯊꯥꯗꯩ ꯃꯩꯈꯦꯠ ꯑꯃ ꯇꯧꯗꯨꯅ ꯐꯤ ꯑꯗꯨꯕꯨ ꯃꯩ ꯊꯥꯕ ꯍꯧꯔꯝꯃꯤ ꯈꯪꯕ꯭ꯔꯥ ꯊꯥꯒꯦ ꯇꯨꯝꯅꯕ ꯂꯣꯏꯅ ꯊꯥꯒꯦ ꯃꯩ ꯊꯥꯔꯒ ꯐꯒꯗꯕꯅꯤ ꯑꯁꯨꯛ ꯌꯥꯝꯅ ꯎꯁꯤꯠꯇꯕ ꯇꯣꯝꯕꯤꯁꯅꯥꯅ ꯃꯃꯧ ꯅꯨꯄꯤꯒꯤ ꯐꯤ ꯐꯅꯦꯛ ꯑꯗꯨ ꯃꯩ ꯊꯥꯔꯤ ꯃꯩꯅ ꯒ꯭ꯔꯣꯡ ꯒ꯭ꯔꯣꯡ ꯆꯥꯛꯂꯝꯃꯤ ꯃꯩ ꯆꯥꯛꯄꯒꯤ ꯃꯅꯝꯗꯨ ꯏꯃꯨꯡꯗ ꯄꯥꯏꯁꯤꯜꯂꯗꯨꯅ ꯊꯥꯔꯤꯛꯊꯥꯒꯤ ꯃꯅꯥꯇꯣꯟ ꯁꯨꯃꯥꯡꯗ ꯍꯦꯛ ꯌꯩꯔꯔꯤ ꯃꯅꯥꯇꯣꯟꯗꯨ ꯁꯨꯠ ꯑꯅꯤ ꯑꯍꯨꯝꯂꯛ ꯆꯤꯡꯈꯠꯇꯨꯅ ꯃꯅꯝꯁꯤꯕꯨ ꯑꯩꯕꯨ ꯀꯥꯊꯤ ꯃꯅꯝ ꯑꯣꯏ ꯀꯔꯤꯅꯣꯅꯦ ꯐꯤ ꯃꯩꯒ ꯆꯥꯛꯄ ꯆꯠꯂꯅꯤ ꯃꯅꯝꯁꯤ ꯑꯣꯟꯊꯣꯛꯅ ꯀꯟꯈ꯭ꯔꯦꯗ ꯑꯩꯕꯨ ꯃꯈꯣꯜꯗꯨ ꯊꯣꯛꯅ ꯃꯃꯥꯕꯨ ꯇꯥꯅꯕ ꯃꯑꯣꯡꯗ ꯂꯥꯎꯏ ꯀꯩꯅꯣ ꯃꯅꯝ ꯑꯁꯤꯕꯣ ꯀꯔꯤ ꯃꯩ ꯆꯥꯛꯄ ꯌꯥꯎꯔꯕꯒꯦ ꯃꯅꯝꯁꯤꯅ ꯏꯃꯨꯡꯁꯦ ꯂꯣꯏꯔꯦ ꯍꯅꯨꯕꯤ ꯀꯔꯤꯅꯣ ꯅꯪꯅ ꯃꯩ ꯊꯥꯔꯤꯕꯗꯨꯕꯣ ꯇꯣꯝꯕꯤꯁꯅꯥ ꯀꯔꯤꯁꯨ ꯈꯨꯝꯗꯦ ꯊꯥꯔꯤꯛꯊꯥꯅ ꯃꯁꯤ ꯀꯥꯟꯅꯔꯣꯏ ꯃꯄꯥꯜꯗ ꯊꯣꯛꯇꯨꯅ ꯌꯦꯡꯗ꯭ꯔꯕꯗꯤ ꯌꯥꯔꯔꯣꯏ ꯊꯥꯔꯤꯛꯊꯥ ꯐꯃꯨꯡꯗꯒꯤ ꯍꯧꯒꯠꯇꯨꯅ ꯃꯄꯥꯜꯗ ꯊꯣꯛꯏ ꯃꯄꯥꯜꯗ ꯊꯣꯛꯇꯨꯅ ꯁꯨꯃꯥꯡꯗ ꯌꯦꯡꯂꯨꯕ ꯃꯇꯝ ꯑꯗꯨꯗꯗꯤ ꯐꯤ ꯃꯩ ꯆꯥꯛꯇꯨꯅ ꯂꯩꯔꯤꯕꯗꯨ ꯎꯔꯦ ꯃꯥꯡꯒꯣꯜꯗꯥꯔꯤ ꯑꯗꯨꯗꯅ ꯇꯣꯝꯕꯤꯁꯅꯥ ꯐꯝꯂꯤ ꯀꯔꯤꯁꯨ ꯈꯪꯖꯗꯕ ꯑꯃꯒꯤ ꯃꯑꯣꯡꯗ ꯇꯨꯃꯤꯟꯅ ꯃꯍꯥꯛ ꯐꯝꯂꯤ ꯊꯥꯔꯤꯛꯊꯥꯅ ꯑꯩꯒꯤ ꯐꯤꯅꯤꯅꯦ ꯁꯤꯗꯤ ꯀꯩꯅꯣ ꯇꯧꯔꯤꯁꯤꯕꯣ ꯐꯤꯁꯦ ꯃꯩꯅ ꯂꯣꯏꯅ ꯆꯥꯛꯂꯦ ꯗꯥꯔꯤꯗ ꯐꯝꯂꯤꯕ ꯃꯅꯦꯝꯕꯨ ꯌꯦꯡꯗꯨꯅ ꯑꯃꯨꯛ ꯀꯩꯅꯣ ꯏꯃꯥꯅ ꯇꯧꯕꯤꯔꯤꯕꯁꯤꯕꯨ ꯀꯩꯅꯣ ꯐꯤꯕꯨ ꯀꯅꯥꯅ ꯃꯩ ꯊꯥꯕ ꯍꯧꯅꯒꯦ ꯇꯣꯝꯕꯤꯁꯅꯥꯅ ꯑꯁꯨꯝꯅ ꯈꯨꯝꯂꯛꯏ ꯃꯁꯥꯅ ꯁꯦꯠꯆꯕ ꯐꯤꯕꯨ ꯁꯨꯕ ꯉꯝꯗ꯭ꯔꯕꯅꯤꯅ ꯁꯨꯝ ꯄꯩꯁꯤꯜꯂꯒ ꯊꯝꯕꯗꯣ ꯋꯥꯏ ꯆꯤꯅꯤꯡꯉꯥꯏꯅꯤ ꯃꯩ ꯊꯥꯗꯣꯛꯈꯤꯕꯅ ꯐꯩ ꯍꯥꯏꯗꯨꯅ ꯏꯃꯥꯅ ꯊꯥꯗꯣꯛꯄꯅꯤ ꯃꯁꯤꯕꯨ ꯀꯔꯤ ꯀꯥꯏꯔꯕꯒꯦꯅꯦ ꯏꯃꯧ ꯏꯕꯦꯝꯃ ꯀꯌꯥꯗꯨꯅ ꯌꯦꯡꯉꯨꯅꯦ ꯂꯣꯏꯔꯦꯗꯅ ꯑꯩꯗꯤ ꯑꯁꯨꯛ ꯌꯥꯝꯅ ꯃꯃꯜ ꯇꯥꯡꯕ ꯐꯤ ꯑꯁꯤꯕꯨ ꯃꯩ ꯊꯥꯗꯣꯛꯄ ꯍꯦ ꯍꯅꯨꯕꯤ ꯅꯃꯩ ꯅꯨꯄꯤ ꯄꯣꯛꯄꯗꯒꯤ ꯅꯪꯅ ꯁꯦꯠꯄ ꯐꯪꯖꯔꯛꯇ꯭ꯔꯤꯕ ꯃꯃꯜ ꯑꯇꯥꯡꯕ ꯐꯤ ꯃꯌꯥꯝ ꯑꯃ ꯌꯥꯎꯔꯤꯕꯅꯤꯅꯦ ꯑꯁꯦ ꯑꯩ ꯌꯥꯝꯅ ꯁꯥꯎꯅꯤꯡꯉꯤꯗ ꯏꯕꯦꯝꯃ ꯀꯔꯤꯒꯤ ꯁꯥꯎꯒꯗꯧꯅꯣ ꯏꯕꯦꯝꯃ ꯈꯣꯏꯗꯤ ꯏꯅꯥꯛ ꯀꯩꯔꯥꯛ ꯈꯨꯟꯕ ꯃꯆꯥꯅꯤꯗꯣ ꯅꯠꯇꯦꯅꯦ ꯅꯪꯅ ꯑꯗꯨꯛ ꯌꯥꯝꯅ ꯇꯤꯡꯊꯣꯛꯄ ꯃꯈꯩ ꯁꯥꯎꯔꯤꯕ ꯑꯗꯨꯕꯨ ꯅꯄꯥꯝꯗꯒꯤ ꯐꯤ ꯈꯔ ꯁꯤꯇꯃꯛ ꯎꯠꯂꯛꯄꯔꯅꯦ ꯊꯥꯔꯤꯛꯊꯥꯅ ꯃꯈꯨꯠ ꯈꯨꯗꯣꯝꯕꯤ ꯑꯗꯨ ꯊꯤꯟꯗꯨꯅ ꯂꯥꯎꯔꯤ ꯅꯕꯦꯝꯃ ꯑꯩꯈꯣꯏꯒꯤꯗꯤ ꯎꯄꯨ ꯄꯤꯛ ꯊꯟꯕ ꯑꯅꯤ ꯑꯍꯨꯝ ꯂꯩꯔꯤ ꯅꯠꯇꯦ ꯏꯃꯥꯒꯤꯁꯤꯕꯨ ꯑꯩꯒꯤ ꯂꯩꯖꯔꯤꯕ ꯐꯤ ꯐꯅꯦꯛꯁꯤꯡ ꯑꯁꯤꯕꯨ ꯀꯜꯂꯛꯏꯔꯣ ꯏꯃꯥꯅ ꯄꯥꯝꯂꯕꯗꯤ ꯑꯩꯉꯣꯟꯗ ꯄꯤꯌꯨ ꯍꯥꯏꯅ ꯍꯥꯏꯕ ꯌꯥꯗꯕ꯭ꯔꯣ ꯄꯥꯝꯖꯗꯦ ꯑꯃꯠꯇ ꯄꯥꯝꯖꯗꯦꯀꯣ ꯏꯕꯦꯝꯃ ꯅꯪꯒꯤ ꯐꯤ ꯐꯅꯦꯛ ꯈꯔ ꯑꯁꯤꯗ ꯃꯤꯇꯥꯒꯗꯕ ꯅꯨꯄꯤꯗꯣ ꯑꯩꯗꯤ ꯅꯠꯆꯗꯦ ꯑꯗꯨꯒ ꯀꯔꯤꯒꯤ ꯑꯩꯒꯤ ꯐꯤ ꯐꯅꯦꯛꯄꯨ ꯅꯪꯅ ꯃꯩ ꯊꯥꯗꯣꯛꯂꯤꯕ ꯄꯥꯝꯕꯒꯤ ꯅꯠꯇ꯭ꯔꯅꯦ ꯍꯩꯍꯟꯅꯨꯕꯤ ꯑꯍꯟꯕ ꯌꯥꯝꯅ ꯂꯩ ꯍꯥꯏꯕꯗꯥꯏ ꯑꯗꯨ ꯑꯣꯏꯅ ꯁꯦꯠꯂꯨ ꯃꯣꯠꯂꯀꯥꯟꯗ ꯏꯃꯥꯗ ꯑꯃꯨꯛ ꯍꯥꯏꯔꯛꯑꯣ ꯏꯃꯥꯅꯦ ꯃꯩ ꯊꯥꯗꯣꯛꯄꯤꯒꯦ ꯑꯩ ꯌꯥꯝꯅ ꯁꯥꯎꯅꯤꯡꯉꯤꯗ ꯃꯁꯤꯅꯦ ꯅꯁꯝ ꯃꯔꯨ ꯑꯃꯅꯤ ꯍꯧꯔꯤꯕꯗꯣ ꯁꯤꯠ ꯅꯥꯟꯅ ꯐꯣꯏꯗꯠꯀꯅꯤꯀꯣ ꯈꯜꯂꯨꯔꯒ ꯑꯩ ꯐꯣꯏꯔꯒꯦꯗ ꯃꯁꯤꯗ ꯇꯣꯝꯕꯤꯁꯅꯥ ꯐꯝꯂꯝꯕꯗꯣ ꯐꯨꯛ ꯍꯧꯒꯠꯂꯤ ꯃꯃꯧ ꯅꯨꯄꯤꯕꯨ ꯌꯦꯡꯗꯨꯅ ꯍꯩ ꯅꯪꯗ ꯅꯠꯇꯦ ꯅꯈꯨꯠ ꯄꯥꯜꯂꯤꯕꯁꯤ ꯑꯩꯁꯨ ꯆꯥꯛ ꯆꯥꯕ ꯃꯤꯅꯤ ꯃꯁꯤ ꯅꯪ ꯈꯛ ꯀꯥꯎꯒꯅꯨ ꯌꯨꯝꯒꯤ ꯃꯧ ꯑꯃ ꯑꯣꯏꯔꯕꯗꯤ ꯃꯧ ꯑꯃꯒꯤ ꯂꯤꯆꯠ ꯆꯠꯂꯨ ꯅꯌꯨꯝ ꯑꯗꯨꯗꯗꯤ ꯐꯖꯅ ꯇꯥꯛꯄꯤ ꯇꯝꯕꯤꯔꯛꯇ꯭ꯔꯕꯅꯤꯅ ꯂꯣꯏꯔꯦꯅꯦ ꯁꯦ ꯏꯕꯦꯝꯃ ꯃꯄꯣꯛ ꯈꯨꯗꯤꯡꯗ ꯅꯪꯒꯨꯝꯕꯗꯤ ꯏꯃꯧ ꯑꯣꯏꯅ ꯐꯪꯖꯔꯣꯏꯒꯦꯀꯣ ꯍꯅꯨꯕꯤ ꯆꯤꯟꯊꯤꯕꯤ ꯂꯨꯍꯧꯕꯤ ꯅꯪꯗ ꯁꯤꯖꯈ꯭ꯔꯣꯅꯦ ꯅꯪꯒ ꯂꯩꯃꯤꯟꯅꯕ ꯑꯩ ꯉꯝꯂꯣꯏꯌꯦ ꯍꯣ ꯑꯗꯨ ꯑꯣꯏꯔꯒꯅ ꯆꯠꯄꯤꯈ꯭ꯔꯣ ꯌꯨꯝꯁꯤꯗꯤ ꯑꯩꯒꯤꯅꯤ ꯑꯩꯅ ꯌꯥꯝꯅ ꯋꯥꯅ ꯁꯥꯖꯈꯤꯕ ꯆꯠꯄꯤꯈ꯭ꯔꯣ ꯏꯪꯅ ꯆꯤꯛꯅ ꯑꯃꯨꯛꯇ ꯂꯩꯖꯍꯧꯒꯦ ꯆꯠꯂꯣꯏ ꯀꯔꯤꯒꯤ ꯆꯠꯇꯣꯏꯕ ꯑꯩꯗꯤ ꯁꯨꯛꯆꯠ ꯆꯠꯂꯣꯏ ꯌꯦꯡꯉꯨ ꯅꯪ ꯑꯩꯅ ꯀꯩꯗꯧꯔꯛꯄ ꯉꯝꯕꯒꯦ ꯍꯥꯏꯕꯗꯣ ꯅꯃꯤꯠ ꯊꯤꯟꯅ ꯌꯦꯡꯉꯨ ꯅꯪ ꯇꯣꯝꯕꯤꯁꯅꯥ ꯌꯦꯅꯈꯥꯔꯣꯝꯗ ꯆꯪꯈ꯭ꯔꯦ ꯊꯥꯔꯤꯛꯊꯥ ꯁꯨꯃꯥꯡꯗ ꯀꯨꯝꯊꯩ
ꯃꯩꯅ ꯆꯥꯛꯈ꯭ꯔꯕ ꯃꯍꯥꯛꯀꯤ ꯃꯐꯤ ꯃꯔꯣꯜꯁꯤꯡ ꯑꯗꯨꯕꯨ ꯌꯦꯡꯗꯨꯅ ꯂꯣꯏꯅ ꯆꯥꯛꯂꯦꯅꯦ, ꯇꯥꯡꯒꯣꯏ ꯂꯣꯏꯅ ꯑꯣꯜꯂꯦ. ꯑꯩꯅ ꯌꯥꯝꯅ ꯄꯥꯝꯖꯅ ꯂꯩꯈꯤꯕ ꯃꯃꯜ ꯑꯇꯥꯡꯕ ꯐꯤꯗꯨꯅꯦ ꯍꯥꯏꯕ. ꯈꯪꯒꯅꯤ ꯍꯅꯨꯕꯤ ꯅꯪꯒꯤꯁꯨ ꯑꯩꯅ ꯃꯩ ꯊꯥꯒꯅꯤ. ꯅꯪꯅ ꯍꯦꯛꯇ ꯑꯩꯉꯣꯟꯗ ꯍꯦꯟꯖꯤꯟꯕ ꯌꯥꯕ꯭ꯔꯥ? ꯂꯩꯀꯥꯏꯒꯤ ꯁꯨꯅꯤꯡꯗꯕꯤ ꯅꯨꯄꯤ ꯆꯥꯎꯕꯤꯇꯣꯟ ꯆꯪꯂꯛꯏ. ꯆꯥꯎꯕꯤꯇꯣꯟꯅ ꯊꯥꯔꯤꯛꯊꯥꯕꯨ ꯀꯧꯏ. ꯊꯥꯔꯤꯛꯊꯥ, ꯏꯆꯦ ꯂꯥꯛꯏꯌꯦ, ꯊꯣꯛꯂꯛꯎꯅꯦ ꯅꯪꯕꯣ. ꯊꯥꯔꯤꯛꯊꯥꯅ ꯏꯃꯨꯡꯗꯒꯤ ꯈꯨꯝꯂꯛꯏ. ꯍꯣꯏ ꯏꯆꯦ, ꯑꯩ ꯁꯤꯗ ꯂꯩꯌꯦ. ꯑꯩꯒꯤ ꯀꯥꯗ ꯑꯣꯏꯅ ꯍꯦꯛꯇ ꯆꯪꯂꯛꯑꯣ. ꯍꯣꯏ. ꯆꯥꯎꯕꯤꯇꯣꯟ ꯏꯃꯨꯡꯗ ꯆꯪꯉꯤ. ꯊꯥꯔꯤꯛꯊꯥꯒꯤ ꯀꯥꯗ ꯆꯪꯗꯨꯅ, ꯅꯪꯕꯨ ꯅꯁꯥꯒ ꯉꯝꯗ꯭ꯔꯕꯔꯣ? ꯍꯤꯞꯇꯨꯅ ꯂꯩꯔꯤꯕ ꯑꯗꯨꯅ? ꯀꯔꯤꯁꯨ ꯇꯧꯗꯦꯗ ꯏꯆꯦ. ꯅꯁꯥꯒ ꯅꯨꯡꯉꯥꯏꯇꯕ ꯃꯥꯜꯂꯤꯗ ꯅꯪ. ꯅꯁꯛꯇꯨ ꯌꯦꯡꯕꯗ ꯌꯥꯗꯦꯕ. ꯍꯣꯏ ꯏꯆꯦ, ꯏꯁꯥ ꯉꯝꯗꯕꯒꯤ ꯅꯠꯇꯦ. ꯑꯩꯁꯦ ꯈꯣꯏꯗꯧ ꯌꯥꯝ ꯁꯥꯎꯒꯠꯄ ꯑꯗꯨꯒꯤꯅꯤ. ꯀꯔꯤꯒꯤꯅꯣ ꯍꯥꯏꯁꯤꯕꯣ? ꯏꯆꯦꯗꯁꯨ ꯍꯥꯏꯌꯨꯗꯅ. ꯊꯥꯔꯤꯛꯊꯥꯅ ꯑꯁꯨꯝꯅ ꯍꯥꯏ. ꯀꯔꯤꯒꯤ ꯑꯣꯏꯅꯤ ꯏꯆꯦ? ꯃꯁꯤꯗ ꯍꯅꯨꯕꯤ ꯀꯨꯔꯨ ꯀꯥꯕꯤ ꯑꯃ ꯂꯩꯔꯤꯕꯁꯦ ꯃꯍꯥꯛꯀꯤ ꯅꯠꯇꯅ. ꯏꯅꯦꯕꯨ ꯀꯩꯗꯧꯔꯒꯦꯅꯦ? ꯃꯍꯥꯛ ꯐꯠꯇꯕꯤ ꯅꯨꯄꯤꯅꯤꯀꯣ ꯃꯁꯦ. ꯌꯦꯡꯉꯨꯅꯦ ꯏꯆꯦ, ꯑꯩꯒꯤ ꯃꯃꯜ ꯑꯗꯨꯛ ꯇꯥꯡꯕ ꯐꯤ ꯐꯅꯦꯛ ꯑꯗꯨꯕꯨ ꯃꯍꯥꯛꯅ ꯃꯩ ꯊꯥꯗꯣꯛꯂꯝꯂꯤꯕ. ꯑꯩ ꯀꯌꯥꯗ ꯁꯥꯎꯅꯤꯡꯉꯤ ꯏꯆꯦ. ꯑꯩ ꯌꯥꯝ ꯄꯦꯟꯗꯦꯗ. ꯀꯔꯤꯅꯣ ꯍꯥꯏꯔꯤꯁꯤꯕꯣ? ꯏꯅꯦꯅ ꯑꯗꯨꯃꯛ ꯍꯦꯛ ꯇꯧꯔꯝꯕ꯭ꯔꯅꯦ? ꯏꯆꯦ, ꯇꯧꯔꯤꯕꯅꯤꯅꯦ. ꯇꯥꯡꯒꯣꯏ ꯑꯗꯨ ꯃꯄꯥꯗ ꯂꯩꯍꯧꯔꯤꯕꯅꯤ. ꯃꯗꯨꯗꯤ ꯍꯦꯟꯃꯟꯗ꯭ꯔ ꯃꯥꯁꯨ. ꯑꯍꯤꯡꯕ ꯃꯤꯅ ꯁꯦꯠꯅ ꯆꯥꯅꯔꯤꯕ ꯐꯤ ꯐꯅꯦꯛ ꯃꯩ ꯊꯥꯕꯗꯤ ꯐꯠꯇꯦ ꯍꯥꯏꯅꯩꯗ. ꯃꯇꯝ ꯄꯨꯝꯅꯃꯛꯇ ꯃꯥꯅ ꯑꯩꯒꯤ ꯐꯠꯇꯅꯕ ꯉꯥꯛꯇꯅꯤ ꯈꯜꯂꯤꯕ. ꯐꯠꯇꯕ ꯉꯥꯛꯇꯅꯤ ꯇꯧꯔꯤꯕ. ꯌꯨꯝꯁꯦ ꯊꯥꯗꯣꯛꯇꯨꯅ ꯆꯠꯄꯤꯈ꯭ꯔꯣ ꯍꯥꯏꯅ ꯍꯥꯏꯔꯕꯁꯨ ꯃꯃꯥꯏ ꯑꯁꯦ ꯏꯀꯥꯏꯕ ꯈꯪꯗꯕꯅꯤꯅ ꯆꯠꯂꯣ ꯍꯥꯏꯕ ꯌꯥꯗꯦ. ꯆꯥꯎꯕꯤꯇꯣꯟꯅꯁꯨ ꯑꯁꯨꯝꯅ ꯍꯥꯏꯖꯤꯜꯂꯤ. ꯏꯕꯦꯝꯃ, ꯅꯃꯥꯁꯦ ꯌꯥꯝꯅ ꯐꯠꯇꯕꯅꯤ. ꯅꯪꯗꯤ ꯉꯔꯥꯡ ꯅꯍꯥꯟꯇ ꯉꯥꯏꯔꯤꯕꯅꯤ ꯌꯨꯝꯁꯤꯗ ꯃꯧ ꯑꯣꯏꯅ ꯂꯥꯛꯈꯤꯕ. ꯁꯦ, ꯅꯆꯦ ꯑꯩꯈꯣꯏꯗꯤ ꯅꯃꯥꯁꯤꯒꯤ ꯃꯒꯨꯜ ꯆꯞ ꯆꯥꯅ ꯈꯪꯂꯕꯅꯤ ꯈꯪꯂꯕ꯭ꯔꯥ? ꯏꯆꯦ, ꯍꯅꯨꯕꯤꯁꯤꯒꯤ ꯃꯔꯝꯗ ꯋꯥ ꯈꯔ ꯍꯥꯏꯌꯨ ꯀꯩꯗꯧꯒꯦ? ꯆꯥꯎꯕꯤꯇꯣꯟꯅ ꯃꯃꯤꯠꯇꯨꯅ ꯐꯂꯞꯅ ꯊꯣꯡꯂꯣꯝꯗ ꯌꯦꯡꯊꯣꯛꯏ. ꯇꯣꯝꯕꯤ ꯁꯅꯥꯅ ꯊꯣꯡꯖꯤꯜ ꯃꯔꯨꯝ ꯑꯗꯨꯗ ꯂꯨꯝꯗꯨꯅ ꯃꯈꯣꯏ ꯑꯅꯤꯅ ꯋꯥꯔꯤ ꯁꯥꯅꯔꯤꯕ ꯑꯗꯨ ꯂꯣꯟꯅ ꯇꯥꯔꯤ. ꯆꯥꯎꯕꯤꯇꯣꯟꯅ ꯑꯁꯨꯝꯅ ꯍꯥꯏꯖꯤꯟꯗꯨꯅ ꯄꯥꯎ ꯇꯝꯁꯤꯜꯂꯤ. ꯄꯪꯍꯥꯏꯇ ꯍꯥꯏꯖꯤꯟꯕꯒꯤ ꯋꯥ ꯅꯠꯇꯦꯀꯣ. ꯏꯃꯥꯈꯣꯏꯅ ꯍꯥꯏꯕꯗ ꯏꯅꯦ ꯇꯣꯝꯕꯤ ꯁꯅꯥꯁꯦ ꯅꯨꯄꯥ ꯑꯃꯗꯁꯨ ꯆꯦꯜꯂꯣꯏ ꯍꯥꯏꯕ꯭ꯔꯥ? ꯑꯔꯣꯟꯕ ꯋꯥꯅꯤꯗꯤ ꯍꯥꯏ. ꯃꯁꯤꯗꯩꯁꯨ ꯍꯦꯟꯗꯣꯔꯛꯇꯅ ꯊꯥꯏꯅ ꯃꯄꯨꯔꯣꯏꯕꯅ ꯂꯪꯐꯩꯗ ꯂꯩꯈ꯭ꯔꯤꯉꯩꯗ ꯌꯨꯝꯁꯤꯗ ꯅꯨꯄꯥ ꯄꯨꯁꯤꯟꯗꯨꯅ ꯑꯍꯤꯡ ꯌꯥꯔꯤꯛ ꯍꯜꯂꯝꯃꯤ ꯍꯥꯏꯗꯨꯅ ꯂꯩꯀꯥꯏ ꯋꯥꯊꯣꯛ ꯑꯣꯏꯒꯦ ꯍꯥꯏꯌꯦ. ꯑꯁꯨꯝꯅ ꯄꯥꯎ ꯇꯝꯁꯤꯟꯕ ꯑꯁꯤꯗ ꯄꯨꯛꯆꯦꯜ ꯐꯠꯇꯕꯤ ꯊꯥꯔꯤꯛꯊꯥ ꯇꯁꯦꯡꯅ ꯊꯥꯖꯕ ꯍꯥꯏꯕꯗꯨ ꯑꯣꯏꯈ꯭ꯔꯦ. ꯃꯈꯨꯠꯅ ꯃꯊꯕꯥꯛ ꯑꯗꯨꯗ ꯌꯩꯗꯨꯅ ꯍꯥꯏꯖꯩ. ꯍꯔꯤ, ꯏꯃꯥ ꯏꯕꯦꯝꯃ, ꯑꯁꯨꯛ ꯌꯥꯝꯅ ꯉꯝꯕ ꯅꯨꯄꯤ, ꯂꯥꯏꯃ ꯑꯣꯟꯊꯣꯛꯅ ꯇꯨꯀꯠꯆꯩꯗ. ꯆꯥꯎꯕꯤꯇꯣꯟꯅ ꯋꯥ ꯃꯈꯥꯃꯨꯛ ꯇꯥꯏ. ꯊꯥꯔꯤꯛꯊꯥ, ꯃꯁꯤꯅ ꯂꯣꯏꯕ ꯋꯥ ꯅꯠꯇꯦꯗ. ꯁꯤꯟꯁꯤꯗ ꯄꯟꯕꯗ ꯍꯪꯒꯣꯏꯔꯕ ꯋꯥꯐꯝ ꯀꯌꯥꯅꯤ ꯂꯩꯔꯤꯕ. ꯇꯣꯝꯕꯤ ꯁꯅꯥ ꯇꯥꯗꯨꯅ ꯂꯩꯕ ꯉꯝꯂꯛꯇ꯭ꯔꯦ. ꯃꯃꯧ ꯅꯨꯄꯤꯒꯤ ꯀꯥ ꯑꯗꯨꯗ ꯃꯍꯥꯛ ꯐꯟ ꯆꯣꯡꯁꯤꯜꯂꯤ. ꯑꯗꯨꯒ ꯍꯥꯏ. ꯍꯩ ꯆꯥꯎꯕꯤꯇꯣꯟ, ꯅꯪꯅ ꯍꯧꯖꯤꯛ ꯍꯥꯏꯈ꯭ꯔꯤꯕ ꯋꯥ ꯃꯌꯥꯝ ꯑꯗꯨ ꯀꯔꯤꯅꯣ? ꯀꯔꯤꯅꯣ ꯍꯥꯏꯕꯅꯤ? ꯀꯌꯥꯗ ꯃꯆꯤꯟ ꯊꯤꯔꯤꯕꯅꯣ? ꯅꯪꯒꯤꯗꯨ ꯑꯩ ꯇꯥꯔꯝꯃꯣꯏ ꯍꯥꯏꯗꯨꯅ ꯇꯧꯔꯤꯕ꯭ꯔꯥ? ꯃꯤꯒꯤ ꯌꯨꯝꯗ ꯂꯥꯛꯂꯒ ꯌꯨꯝ ꯊꯨꯒꯥꯏꯅꯕ ꯁꯤꯟꯕ ꯅꯈ꯭ꯌꯥꯠ ꯑꯗꯨ ꯁꯦꯒꯥꯏꯌꯨꯔ ꯅꯪ? ꯆꯥꯎꯕꯤꯇꯣꯟ ꯃꯁꯥꯗꯨ ꯏꯄꯥ ꯄꯥꯈꯠꯂꯤ. ꯃꯍꯥꯛ ꯋꯥ ꯃꯆꯦꯠ ꯑꯃ ꯐꯥꯎꯕ ꯉꯥꯡꯕ ꯉꯝꯗꯦ. ꯊꯥꯔꯤꯛꯊꯥꯅ ꯃꯅꯦꯝꯕꯨ ꯌꯦꯡꯗꯨꯅ, ꯍꯩ, ꯂꯝꯆꯠ ꯁꯥꯖꯠꯂꯨꯗꯕꯤ, ꯑꯩꯒꯤ ꯀꯥꯗꯒ ꯆꯪꯂꯛꯀꯅꯨ ꯅꯪ. ꯌꯥꯝꯅ ꯊꯨꯅ ꯊꯣꯛꯄꯤꯍꯧꯔꯣ. ꯏꯃꯥ ꯏꯕꯦꯝꯃ, ꯏꯃꯥꯒꯤ ꯂꯝꯆꯠ ꯑꯁꯤꯗꯤ ꯑꯩ ꯑꯣꯏꯔꯕꯗꯤꯅꯦ ꯅꯍꯥꯟꯅ ꯁꯤꯖꯈ꯭ꯔꯅꯤ. ꯇꯣꯝꯕꯤ ꯁꯅꯥ ꯁꯥꯎꯕ ꯍꯦꯟꯒꯠꯂꯤ. ꯀꯔꯤꯁꯨ ꯂꯩꯇꯕꯤ ꯅꯪ ꯒꯨꯞꯄꯤ ꯑꯃꯅꯁꯨ ꯑꯩꯕꯨ ꯑꯗꯨꯝꯅ ꯄꯥꯎꯊꯣꯛꯄ. ꯑꯩꯒꯤ ꯃꯔꯝꯗ ꯅꯪ ꯀꯌꯥꯝ ꯈꯪꯂꯕꯒꯦ? ꯂꯩꯇꯣꯟꯗ ꯁꯔꯨ ꯄꯥꯟꯗꯦ ꯍꯥꯏꯕꯒꯤ ꯃꯇꯥꯒꯨꯝ ꯉꯥꯡꯅꯤꯡꯕꯗ ꯉꯥꯡꯕ, ꯁꯛꯅꯤꯡꯕꯗ ꯁꯛꯄꯗꯨ ꯇꯧꯒꯅꯨꯅꯦ. ꯍꯩ, ꯃꯤꯒꯤ ꯏꯃꯨꯡꯕꯨ ꯊꯨꯒꯥꯏꯒꯦ ꯈꯛ ꯈꯟꯒꯅꯨ. ꯅꯨꯄꯥ ꯃꯌꯨꯝ ꯑꯗꯨꯗ ꯆꯠꯅꯗ꯭ꯔꯗꯨꯅ ꯅꯄꯥꯝꯗ ꯍꯜꯂꯛꯇꯨꯅ ꯂꯩꯕ ꯅꯠꯇ꯭ꯔ ꯅꯪ? ꯆꯥꯎꯕꯤꯇꯣꯟꯅ, ꯀꯩꯅꯣꯗ ꯏꯅꯦ, ꯋꯥꯒꯤ ꯋꯥ ꯆꯨꯝꯅ ꯉꯥꯡꯕꯤꯌꯨ. ꯑꯩꯅ ꯏꯄꯥꯝꯗ ꯍꯜꯂꯛꯇꯨꯅ ꯂꯩꯈꯤꯕꯁꯤꯗꯤ ꯃꯔꯝ ꯑꯃꯒꯤꯅꯤ. ꯃꯗꯨꯒꯤ ꯃꯔꯝꯗꯣ ꯑꯩꯈꯣꯏꯗꯤ ꯃꯌꯦꯛ ꯁꯦꯡꯅ ꯈꯪꯂꯤꯕ ꯖꯥꯠꯅꯤ. ꯇꯧꯅꯨ, ꯑꯉꯥꯡꯗꯣ ꯁꯥꯒꯩ ꯑꯃꯗ ꯑꯣꯡꯂꯒ ꯃꯅꯦ ꯃꯀꯨꯕꯨ ꯑꯣꯠꯀꯅꯤ ꯍꯥꯏꯅ ꯈꯜꯂꯤꯕꯗꯣ ꯌꯥꯝꯅ ꯂꯥꯜꯂꯤ. ꯅꯨꯄꯤ ꯍꯥꯏꯕꯁꯦ ꯌꯥꯝꯅ ꯂꯨꯕꯅꯤꯅꯦꯍꯦ. ꯃꯧ ꯑꯣꯏꯒꯅꯤ ꯍꯥꯏꯕꯗꯤ ꯈꯪꯏ, ꯑꯗꯨꯒ ꯃꯧꯒꯤ ꯋꯥꯍꯟꯊꯣꯛꯇꯤ ꯈꯪꯗꯕ ꯅꯈꯣꯏꯒꯨꯝꯕ ꯀꯌꯥ ꯂꯩꯕ ꯑꯁꯤꯅꯅꯤ ꯉꯁꯤ ꯈꯨꯟꯅꯥꯏ ꯑꯁꯤꯗ ꯃꯃꯧꯅ ꯃꯅꯦꯝ ꯍꯥꯠꯂꯝꯃꯤ ꯍꯥꯏꯕꯒꯨꯝꯕ ꯄꯥꯎ ꯀꯌꯥ ꯑꯃ ꯇꯥꯔꯤꯕꯁꯤ. ꯏꯅꯦꯒꯤꯗꯨꯗꯤ ꯑꯩꯕꯨ ꯌꯥꯝꯅ ꯂꯥꯟꯅ ꯎꯈ꯭ꯔꯦꯗ. ꯋꯥꯗꯣ ꯈꯪꯗ꯭ꯔꯕꯗꯤ ꯇꯨꯃꯤꯟꯅ ꯂꯩꯕꯤꯌꯣ. ꯑꯗꯨꯗꯤ ꯐꯔꯦꯅꯦ. ꯅꯪꯅ ꯑꯩꯒꯤ ꯃꯔꯝꯗ ꯍꯥꯏꯈꯤꯕꯁꯤꯡ ꯑꯗꯨꯗꯤ ꯀꯔꯤꯅꯣ? ꯃꯗꯨ ꯅꯪ ꯈꯪꯍꯧꯕ꯭ꯔꯥ? ꯅꯔꯩ ꯑꯗꯨ ꯊꯥꯡꯖꯧ ꯑꯃ ꯄꯥꯏꯔꯒ ꯌꯥꯊꯠꯂꯨꯔꯥ? ꯅꯪꯅ ꯑꯩꯒꯤ ꯏꯃꯧ ꯅꯨꯄꯤ ꯑꯁꯤ
ꯍꯨ ꯀꯌꯥ ꯑꯃ ꯀꯥꯝꯁꯤꯟꯕ ꯅꯠꯇ꯭ꯔꯥ? ꯉꯁꯤ ꯍꯥꯏꯕ ꯅꯨꯃꯤꯠ ꯑꯁꯤꯗꯒꯤ ꯅꯪ ꯑꯩꯒꯤ ꯌꯨꯝ ꯑꯁꯤꯗ ꯑꯃꯨꯛ ꯍꯟꯅ ꯈꯣꯡꯒꯨꯜ ꯇꯥꯕ ꯌꯥꯈ꯭ꯔꯔꯣꯏ. ꯑꯃꯨꯛ ꯍꯟꯅ ꯆꯪꯂꯛꯀꯅꯨ. ꯃꯁꯤꯗ ꯊꯥꯔꯤꯛꯊꯥꯅ ꯀꯩꯅꯣ ꯏꯃꯥꯅ ꯍꯥꯏꯕꯤꯔꯤꯕ ꯋꯥꯐꯝ ꯑꯗꯨꯕꯣ? ꯃꯍꯥꯛ ꯑꯁꯦ ꯑꯩꯅꯗꯤ ꯑꯩꯒ ꯍꯦꯛ ꯄꯣꯛꯃꯤꯟꯅꯕ ꯏꯆꯦꯅꯤ ꯍꯥꯏꯅ ꯈꯟꯖꯔꯤꯕꯅꯤ. ꯃꯇꯤꯛ ꯂꯩꯕ ꯀꯅꯥꯅ ꯊꯣꯛꯂꯛꯇꯨꯅ ꯏꯆꯦꯅ ꯑꯩꯒꯤ ꯏꯅꯥꯛꯇ ꯂꯥꯛꯄꯗ ꯊꯤꯡꯒꯗꯧꯔꯤꯕ? ꯉꯝꯂꯕꯗꯤ ꯊꯤꯡꯂꯣꯅꯦ. ꯍꯩ, ꯃꯥꯟꯅꯕ ꯄꯨꯟꯅ ꯆꯥꯛꯇꯥꯃꯤꯟꯅꯩ ꯍꯥꯏꯗꯨꯅꯤ. ꯅꯈꯣꯏ ꯑꯅꯤꯅ ꯁꯦꯠꯇꯣꯛꯅꯕ ꯊꯥꯗꯣꯛꯅꯕ ꯌꯥꯔꯣꯏ ꯍꯥꯏꯔꯒꯅ ꯃꯐꯝ ꯀꯥꯏꯗꯨꯅ ꯑꯃ ꯆꯠꯂꯒ ꯄꯨꯜꯂꯨꯔꯣ. ꯁꯦ, ꯑꯩꯒꯤ ꯌꯨꯝ ꯑꯁꯤꯗꯤ ꯃꯤꯔꯥꯡ ꯊꯥꯡꯂꯕꯁꯨ ꯁꯦꯡꯂꯕ ꯂꯥꯏꯁꯪ ꯑꯃꯅꯤ ꯍꯥꯏꯅ ꯈꯟꯖꯔꯤꯕꯅꯤ. ꯕꯦꯃꯥ, ꯅꯪ ꯍꯧꯖꯤꯛꯐꯥꯎ ꯀꯩꯗꯧꯔꯦ? ꯑꯩꯅ ꯍꯥꯏꯔꯤꯕꯁꯤ ꯅꯪꯉꯣꯟꯗꯅꯤ. ꯌꯥꯝꯅ ꯊꯨꯅ ꯆꯠꯍꯧꯔꯣ ꯅꯪ. ꯃꯗꯨꯅ ꯅꯪꯒꯤ ꯑꯐꯕ ꯑꯣꯏꯒꯅꯤ. ꯆꯥꯎꯕꯤꯇꯣꯟꯅ ꯊꯥꯔꯤꯛꯊꯥꯕꯨ ꯌꯦꯡꯗꯨꯅ ꯍꯥꯏ. ꯊꯥꯔꯤꯛꯊꯥ, ꯑꯩꯁꯦ ꯐꯔꯕꯗꯤ ꯌꯥꯝꯅ ꯐꯕ ꯃꯤꯅꯤ. ꯑꯗꯨꯕꯨ ꯐꯂꯛꯇ꯭ꯔꯕꯗꯤ ꯀꯩ ꯑꯃꯣꯝꯗꯒꯤꯁꯨ ꯍꯦꯟꯅ ꯁꯥꯊꯤꯕ ꯅꯨꯄꯤꯅꯤ. ꯅꯈꯣꯏꯒꯤ ꯏꯃꯨꯡ ꯑꯁꯤꯗ ꯑꯩ ꯑꯃꯨꯛ ꯍꯟꯅ ꯈꯣꯡꯒꯨꯜ ꯇꯥꯔꯛꯂꯔꯣꯏ. ꯑꯁꯨꯛ ꯌꯥꯝꯅ ꯆꯥꯎꯈꯠꯇꯕ. ꯁ꯭ꯋꯥꯏꯁꯦ ꯆꯥꯎꯈꯠꯇꯕ ꯃꯤ ꯌꯥꯝꯅ ꯂꯩ. ꯃꯁꯥꯒꯤ ꯑꯃꯣꯠꯄ ꯂꯝꯆꯠ ꯀꯨꯞꯁꯤꯟꯅꯕ ꯍꯣꯠꯅꯕꯗ ꯃꯤꯉꯣꯟꯗ ꯃꯔꯥꯜ ꯊꯪꯖꯤꯟꯕ ꯃꯤ ꯌꯥꯝꯅ ꯂꯩꯀꯣ. ꯑꯩ ꯆꯠꯂꯦ. ꯑꯃꯨꯛ ꯍꯟꯅ ꯂꯥꯛꯈ꯭ꯔꯔꯣꯏ. ꯑꯁꯨꯝꯅ ꯍꯥꯏꯔꯝꯗꯨꯅ ꯆꯥꯎꯕꯤꯇꯣꯟ ꯐꯨꯛ ꯍꯧꯒꯠꯇꯨꯅ ꯃꯄꯥꯜꯗ ꯊꯣꯛꯈ꯭ꯔꯦ. ꯃꯁꯤꯗ ꯇꯣꯝꯕꯤ ꯁꯅꯥꯅ ꯍꯥꯏꯍꯧꯏ. ꯆꯠꯄꯤꯈ꯭ꯔꯣ, ꯂꯥꯛꯀꯅꯨ. ꯅꯪꯅꯅꯦ ꯏꯃꯨꯡ ꯑꯁꯤꯕꯨ ꯃꯆꯦꯠ ꯇꯥꯅ ꯊꯨꯒꯥꯏꯅꯕ ꯍꯣꯠꯅꯔꯤꯕ. ꯅꯔꯝꯆꯠ ꯑꯗꯨꯅꯅꯦ ꯅꯄꯥꯝꯗ ꯍꯜꯂꯛꯇꯨꯅ ꯂꯩꯔꯤꯕꯗꯣ. ꯏꯕꯦꯝꯃ, ꯅꯈꯣꯏꯒꯨꯝꯕ ꯑꯁꯤꯗꯤ ꯏꯆꯥ ꯏꯃꯧ ꯑꯣꯏꯕ ꯁꯨꯛꯄꯥꯝ ꯍꯦꯛ ꯄꯥꯝꯖꯗꯦꯀꯣ. ꯊꯥꯔꯤꯛꯊꯥꯅ ꯁꯥꯎꯅ. ꯃꯤ ꯑꯃ ꯂꯥꯛꯂꯒ ꯑꯗꯨꯒꯨꯝꯕ ꯋꯥꯉꯥꯡ ꯁꯉꯥꯡ ꯁꯤꯖꯤꯟꯅꯕ. ꯍꯅꯨꯕꯤ, ꯅꯪꯒꯤ ꯂꯩꯐꯝ ꯊꯣꯛꯄ ꯇꯨꯃꯤꯟꯅ ꯂꯩꯕ ꯍꯩꯇꯕ꯭ꯔꯥ? ꯑꯩꯅ ꯌꯦꯡꯒꯦ ꯍꯥꯏꯅ ꯑꯁꯨꯝ ꯌꯦꯡꯕꯅꯤ. ꯅꯪꯅ ꯌꯥꯝꯅ ꯍꯦꯜꯂꯕꯅꯤ. ꯍꯥꯏ ꯑꯉꯥꯡ, ꯅꯪꯅ ꯑꯩꯕꯨ ꯎꯁꯤꯠꯇꯕ ꯀꯥꯏꯗꯤ ꯌꯥꯔꯣꯏ. ꯅꯈ꯭ꯌꯥꯠꯇꯣ ꯁꯦꯠꯄ ꯉꯝꯕ ꯃꯤꯅꯤ ꯈꯜꯂꯨ. ꯏꯃꯥꯅ ꯑꯩꯒꯤ ꯈꯌꯥꯠ ꯑꯁꯤ ꯁꯦꯠꯂꯒ ꯃꯁꯤꯗꯩꯁꯤꯗ ꯑꯩꯅ ꯖꯒꯣꯏ ꯁꯥꯗꯨꯅ ꯂꯩꯔꯅꯤꯍꯦ. ꯍꯩ ꯍꯅꯨꯕꯤ, ꯂꯨꯋꯥꯎꯕꯤ, ꯁꯤꯌꯨ ꯌꯥꯗꯕꯤ, ꯅꯪ ꯑꯩꯅ ꯐꯨꯕꯤꯔꯣꯏ ꯍꯥꯏꯅ ꯐꯨꯕꯤꯗꯕ ꯑꯁꯤꯗ ꯅꯪ. ꯐꯨꯔꯁꯤ. ꯉꯝꯂꯕꯗꯤ ꯐꯨꯔꯣ. ꯅꯍꯥꯛ ꯂꯥꯛꯄꯗꯒꯤ ꯑꯩꯁꯦ ꯃꯆꯤꯟ ꯀꯟꯕꯤ ꯅꯨꯄꯤ ꯍꯥꯏꯕꯗꯣ ꯑꯣꯏꯔꯕꯅꯤ. ꯏꯃꯧꯅꯤ ꯏꯆꯥꯅꯤ ꯈꯟꯗꯨꯅ ꯋꯥꯈꯜ ꯇꯥꯔꯛꯀꯗꯕ ꯑꯣꯏꯅꯤꯡꯕꯅꯤ. ꯑꯁꯨꯝ ꯌꯥꯔꯛꯇ꯭ꯔꯕꯗꯤ? ꯊꯥꯔꯤꯛꯊꯥꯅ ꯁꯠ ꯈꯨꯝꯃꯤ. ꯌꯥꯔꯛꯇꯕꯅꯤꯅ ꯀꯩꯗꯧꯗꯣꯏꯕ? ꯅꯪꯗꯧꯅ ꯂꯝꯆꯠ ꯃꯣꯠꯄꯤ ꯅꯨꯄꯤꯗꯣ ꯑꯩꯈꯣꯏꯗꯤ ꯅꯠꯇꯤꯌꯦ. ꯉꯝꯃꯤꯀꯣ, ꯌꯥꯝꯅ ꯉꯝꯃꯤ. ꯃꯋꯥ ꯃꯄꯨꯔꯣꯏꯕ ꯂꯩꯇ꯭ꯔꯤꯀꯥꯟꯗ ꯌꯨꯝꯗ ꯅꯨꯄꯥ ꯅꯍꯥ ꯄꯨꯁꯤꯟꯕ ꯉꯝꯕ. ꯃꯃꯧ ꯅꯨꯄꯤꯒꯤ ꯍꯟꯗꯃꯨꯛꯀꯤ ꯋꯥꯍꯩ ꯑꯁꯤꯗ ꯇꯣꯝꯕꯤ ꯁꯅꯥ ꯈꯪꯁꯥꯎ ꯁꯥꯎꯈ꯭ꯔꯦ. ꯐꯠ ꯆꯪꯁꯤꯟꯗꯨꯅ ꯃꯃꯧ ꯅꯨꯄꯤꯒꯤ ꯃꯃꯥꯏ ꯑꯗꯨꯗ ꯃꯈꯨꯕꯥꯛꯅ ꯁꯦꯠ ꯊꯥꯖꯤꯜꯂꯤ. ꯑꯗꯨꯒ ꯍꯥꯏ. ꯅꯪꯉꯣꯟꯗ ꯀꯅꯥꯅ ꯑꯗꯨꯝꯅ ꯍꯥꯏ? ꯑꯩ ꯑꯁꯤ ꯀꯔꯤ ꯑꯣꯏꯅ ꯎꯏ ꯅꯪꯅ? ꯊꯥꯔꯤꯛꯊꯥ ꯃꯈꯨꯠꯅ ꯃꯃꯥꯏꯗꯨ ꯅꯥꯜꯂꯤ. ꯑꯩꯒꯤ ꯃꯥꯏꯗ ꯈꯨꯄꯥꯛꯅ ꯊꯥꯔꯕ? ꯑꯩꯅꯗꯤ ꯑꯍꯜꯅꯤ ꯍꯥꯏꯗꯨꯅ ꯊꯥꯕꯤꯔꯒ ꯑꯩꯉꯣꯟꯗ ꯈꯨꯠꯅ ꯊꯥꯔꯕꯅꯤꯅ ꯅꯪ ꯑꯁꯤ ꯍꯥꯏꯗꯨꯅ ꯐꯨꯛ ꯍꯧꯒꯠꯇꯨꯅ ꯃꯅꯦꯝꯕꯣꯛꯀꯤ ꯃꯁꯝ ꯑꯗꯨ ꯇꯥꯞꯐꯣꯏ. ꯈꯪꯕ꯭ꯔꯥ ꯅꯪ? ꯍꯧꯈꯣꯗꯅ ꯑꯩꯉꯣꯟꯗ. ꯅꯪꯒꯨꯝꯕꯅ ꯍꯦꯛꯇ ꯈꯨꯠ ꯊꯥꯕ ꯌꯥꯕ ꯃꯤꯔ ꯑꯩꯁꯦ? ꯍꯩ, ꯊꯥꯗꯣꯛꯎꯅꯦ ꯅꯪꯕꯣ. ꯊꯥꯗꯣꯛꯎꯅꯦ ꯍꯦ. ꯀꯔꯤꯒꯤ ꯊꯥꯗꯣꯛꯄ? ꯐꯖꯅ ꯍꯥꯏꯅꯔꯤꯉꯩ ꯍꯥꯏꯅꯕꯅꯤ. ꯈꯨꯠ ꯁꯥ ꯌꯥꯎꯔꯛꯂꯕꯅꯤꯅ ꯊꯥꯔꯤꯛꯊꯥ ꯑꯩꯁꯦ ꯀꯅꯥꯅꯣ ꯍꯥꯏꯕ ꯆꯞ ꯆꯥꯅ ꯈꯪꯍꯟꯕ ꯇꯥꯔꯤ. ꯍꯧꯈꯣꯗꯅ ꯑꯩꯉꯣꯟꯗ. ꯍꯧꯖꯤꯛꯇꯤ ꯀꯔꯤ ꯁꯥꯔꯦ? ꯍꯥ? ꯍꯧꯈꯣꯕ. ꯍꯧꯖꯤꯛꯇꯤ ꯀꯔꯤ ꯁꯥꯔꯒꯦ? ꯐꯣꯏꯒꯦ, ꯁꯤꯠ ꯅꯥꯟꯅ ꯐꯣꯏꯒꯦ. ꯇꯣꯝꯕꯤ ꯁꯅꯥ ꯃꯃꯧ ꯅꯨꯄꯤꯅ ꯑꯗꯨꯝꯅ ꯃꯁꯝ ꯐꯣꯏꯈꯤꯕ ꯑꯗꯨꯗ ꯃꯈꯨꯠ ꯍꯟꯕ ꯀꯔꯤꯁꯨ ꯉꯝꯖꯗ꯭ꯔꯦ. ꯃꯍꯥꯛ ꯌꯥꯝꯅ ꯅꯥꯔꯦ. ꯏꯃꯧ ꯏꯕꯦꯝꯃ, ꯏꯃꯥ ꯂꯥꯜꯂꯦ. ꯏꯃꯥꯒꯤ ꯁꯝꯁꯦ ꯑꯃꯨꯛꯇ ꯊꯥꯗꯣꯛꯑꯣ. ꯏꯃꯥ ꯂꯥꯟꯖꯔꯦ. ꯊꯥꯗꯣꯛꯑꯣꯏ. ꯁꯨꯛꯊꯥ ꯊꯥꯗꯣꯛꯂꯨꯏ. ꯏꯈꯨꯠ ꯑꯁꯦ ꯄꯦꯟꯗ꯭ꯔꯤꯕ ꯃꯈꯩ ꯐꯣꯏꯈꯤꯒꯦ. ꯑꯩꯕꯨ ꯎꯁꯤꯠꯇꯕꯗꯣ ꯍꯧꯖꯤꯛꯇꯤ ꯈꯪꯂꯕ꯭ꯔꯥ? ꯏꯃꯥꯅ ꯄꯣꯛꯄꯗꯒꯤ ꯀꯅꯥꯃꯠꯇꯅ ꯏꯅꯪꯒꯟ ꯑꯁꯤꯗꯐꯥꯎ ꯁꯦꯠ ꯐꯥꯎꯕ ꯊꯥꯔꯛꯈꯤꯗ꯭ꯔꯕꯅꯤ. ꯑꯗꯨꯒ ꯀꯔꯤꯁꯨ ꯂꯩꯇꯕ ꯅꯪꯅ ꯊꯥꯕ. ꯀꯨꯔꯨ ꯀꯥꯕꯤ ꯍꯅꯨꯕꯤ, ꯅꯪꯗ ꯍꯥꯠꯂꯒ ꯂꯣꯏꯔꯦ ꯅꯪ. ꯇꯣꯝꯕꯤ ꯁꯅꯥ ꯑꯅꯥꯕꯗꯨꯅ ꯀꯞꯂꯛꯂꯦ. ꯃꯃꯧ ꯅꯨꯄꯤꯒꯤ ꯃꯐꯝꯗ ꯂꯥꯜꯂꯦ ꯍꯥꯏꯅ ꯍꯟꯖꯤꯟ ꯍꯥꯏꯖꯔꯦ. ꯏꯃꯥ ꯇꯁꯦꯡꯅ ꯂꯥꯟꯈ꯭ꯔꯦ. ꯏꯃꯥꯕꯨ ꯑꯃꯨꯛꯇ ꯉꯥꯛꯄꯤꯌꯨꯅꯦꯍꯦ. ꯏꯃꯥ ꯃꯇꯨꯡꯗ ꯏꯃꯧꯗ ꯈꯨꯠ ꯊꯥꯔꯔꯣꯏ. ꯏꯃꯥꯒꯤ ꯁꯝꯁꯦ ꯑꯃꯨꯛꯇ ꯊꯥꯗꯣꯛꯎ. ꯊꯥꯔꯤꯛꯊꯥ ꯃꯈꯨꯠꯅ ꯐꯣꯏꯔꯤꯕ ꯃꯃꯥꯒꯤ ꯁꯝ ꯑꯗꯨ ꯊꯥꯗꯣꯛꯏ. ꯅꯁꯛ ꯑꯗꯨ ꯌꯦꯡꯅꯤꯡꯗꯦ. ꯀꯗꯥꯏꯗꯅꯣ ꯑꯃ ꯂꯩꯔꯤꯁꯣ. ꯑꯗꯨꯅꯤ ꯈꯪꯂꯕ꯭ꯔꯥ? ꯃꯇꯨꯡ ꯃꯅꯥꯎ ꯑꯩꯉꯣꯟꯗ ꯍꯧꯒꯅꯨ. ꯇꯣꯝꯕꯤ ꯁꯅꯥ ꯀꯞꯅ ꯊꯣꯛꯈꯤ. ꯌꯦꯅꯈꯥ ꯑꯗꯣꯝꯗ ꯆꯦꯟꯊꯣꯛꯇꯨꯅ ꯃꯍꯥꯛ ꯍꯤꯛꯅ ꯀꯞꯄꯤ. ꯏꯃꯧ ꯅꯨꯄꯤ ꯂꯥꯛꯂꯒ ꯅꯨꯡꯉꯥꯏꯒꯅꯤ ꯍꯥꯏꯅ ꯈꯜꯂꯨꯕ. ꯈꯟꯖꯕ ꯃꯪꯂꯥꯟ ꯑꯗꯨꯗ ꯉꯥꯏꯍꯧꯔꯦ. ꯍꯦ ꯏꯁꯣꯔ, ꯃꯃꯥꯡ ꯃꯄꯣꯛ ꯑꯗꯨꯗ ꯑꯩꯅ ꯀꯔꯤ ꯏꯔꯥꯜ ꯂꯪꯖꯈꯤꯗꯨꯅ ꯍꯟꯗꯛꯀꯤ ꯃꯄꯣꯛ ꯑꯁꯤꯗ ꯑꯁꯨꯝꯅ ꯑꯣꯏꯍꯟꯕꯤꯔꯤꯕꯅꯣ? ꯑꯩ ꯍꯤꯡꯅꯤꯡꯗ꯭ꯔꯦ. ꯑꯩꯕꯨ ꯂꯧꯁꯤꯟꯕꯤꯔꯣ.
Tharik tha sauba phatte. Sauba haukrabadi. Bak hek tahan thadaba mahaki mihul ama lay. Mahak sauba handri. Hanubi mana lakjaba yabra. Yade haiba ama khanghandaba yaroidori. Masi. Ai sum sauning laida. Ta jangshinduna masamasya. Amuk phoironi ko. Phai khangani. Aigi phi mai thakibagi nangi su thagani aina. Nangni helanba yaponte. Ase haiduna Tharik tha mamagi ka aduda changi. Upu adu sat hangdui. Phi mayom ama lairibado makhutna paiduna chingthoi. Phi mayom do mapalda puthoi. Sumang mayai aduda thammi. Aduga mai chamduna mai tharami. Phiyom adugi manungda mapal hakba phanek ama yawi. Innaba angauba phi ama yawi. Aduga mallaba ningtha ama phajana thuptuna su yauri. Madu singdu maina grong grong chai. Chakledan haujikte nungaide. Sidagi hena nungaiba kadaidagi laurugani. Aduni haukhodana Tharik tha ingonda. Yena khada phamduna kaplamba tombisana mai chakpagi manam ama namlai. Kappadu mahaktui. Mai chaklibado kadomdano haina yengi. Sumanglomda thuna chenthoi. Hana yenglubada phi khara mai chaklibado mahakna uri. Mana changshilubada phi phanek amadi mallaba nahong oirambado mahakna uri. Mahanglidana maside. Maina chakpa yaba phi phanek natina side. Tombisana pakhatuna mai adu muthatnaba kanna hotnai. Tharik thana hai. Karino maina chakpa yadaba aige du mamal tangba phi phanek aduna maina tumna thaduklaga nangi amanba phi phanek asina karigi maina chakpa yadaba. Chatho tumdri phauba chakhanga tawribani. Tombi sanana mai jagliba phi du kannaba kanna hotnai. Tharik thana mamagi khudangdu paiduna kanna chingthokli. Masi aina yaroi haidabadi yararoidana. Maina loina chakhanga tabani. Asumna tawnaringai tanja asida Chaurel thongalda changlai. Sumang aduda oiriba mataudo mahak su uri. Mahak thuna sinchilai. Mai chakliba adusu uri. Magi nupibu yengduna. Tharik, kaidore. Kaidonarige. Mai chakliba sina karino. Tharik thana khummi. Phi phanek ni. Karigi mai thariba. Thari ni kaino. Aina thagi yauna tharibani kaino. Tombi sanana kapna machanu pada hai. Imagi bungo. Mai chakliba phi se amukta kallune he. Mai se mukta muthallo. Chaurena mai chaklibado muthatna bohotne. Masida Tharik thana. Kaino nupa nangna tawbiriba dubo phi se aina mai thawaina tharibani. Mai muthatpa yaroi. Nangdi karigi imagi phi mai thariba. Ho nangi na masina aigi mamal atangba phi phanek sing adubu mai loina thadoklibani. Maduda aisu sauning man khraduna magi upudagi phiyom mase singthokduna hekta mai thabani. Mai muthatpa yaroi. Chaurena mamada muk onchenduna hangi. Ima nangdi karigi namong nupigi phi mai thariba. Masida tombi sanana asumna khumbi. Imagi bungo ima se tonbadagi tolaba mi haibadu oirene. Yumsigi chak thongduna phisu phisam tawduna imong nupi asigi minai oiduna imabu kayam koida lei khwairibano namit khudingin imabu mahakna otpa ngasidi ima khangba ngamlaktre imong na phisu haina pirakpa adubo imana mai thadoklubani imau laklaga imabu nungaina thambigani haina nang haikibadaine ngasidi ima yamna nungaire Mamagi kapchaba mataw adubo ubada Chauren yengba ngamjadi magi nupida yengduna Nangna sugyam phatriba sibu karigino Nangbu hek pokpa namabuna namane haina khanba Aduga aigi imabuna minaigumna khanba Masibu karino Kaino da nupa Nangido Wama iwan onari Tombi sanana Maina chakthekraba phi phanek adubo makhutna chetna paiduna kapchai Laikhidraba Naben dausing aduna imagi mafamda sinaramba phi phanekni masibu aina amo imauda sinagi haina chekshinna thamlakpani adubo ngasidi maina chakre thangoi onkre imagi bungo mallabana hongasida imana nangbu pamlakhibane naukolakibane ngasidi maina chaktekre imai chagi marakta mairi amana thattuna laikre Chauren maina chakraba phising ado ubada
ꯃꯊꯃꯣꯏꯗ ꯍꯦꯟꯅ ꯁꯥꯎꯅꯤꯡꯕ ꯐꯥꯎꯔꯛꯏ꯫ ꯅꯥꯀꯜꯗ ꯂꯦꯞꯂꯤꯕ ꯃꯥꯒꯤ ꯅꯨꯄꯤꯒꯤ ꯃꯈꯖꯥꯏ ꯑꯗꯨꯗ ꯁꯦꯠ ꯊꯥꯖꯤꯜꯂꯤ꯫ ꯑꯁꯨꯛ ꯌꯥꯝꯅ ꯐꯠꯇꯕ ꯅꯨꯄꯤ, ꯅꯪ ꯉꯁꯤꯗꯒꯤ ꯌꯨꯝꯁꯤꯗ ꯂꯩꯕ ꯌꯥꯔꯣꯏ꯫ ꯍꯧꯖꯤꯛꯃꯛ ꯌꯨꯝꯁꯤ ꯊꯥꯗꯣꯛꯇꯨꯅ ꯆꯠꯈꯣ꯫ ꯑꯗꯨꯝꯅꯗꯤ ꯍꯥꯏꯕꯤꯒꯅꯨ, ꯑꯩ ꯌꯨꯝꯁꯤ ꯊꯥꯗꯣꯛꯇꯨꯅ ꯆꯠꯄ ꯉꯝꯖꯔꯣꯏ꯫ ꯀꯔꯤꯒꯤ ꯉꯝꯗꯕ? ꯅꯪ ꯁꯤꯗ ꯃꯤꯀꯨꯞ ꯑꯃ ꯐꯥꯎꯕ ꯂꯩꯕ ꯌꯥꯔꯣꯏ꯫ ꯑꯁꯤ ꯍꯥꯏꯗꯨꯅ ꯊꯥꯔꯤꯛꯊꯥꯒꯤ ꯃꯈꯨꯗꯥꯡꯗꯨ ꯄꯥꯏꯗꯨꯅ ꯆꯤꯡꯕ ꯍꯧꯏ꯫ ꯃꯗꯨꯗ ꯊꯥꯔꯤꯛꯊꯥꯅ ꯃꯈꯥꯗ ꯁꯠ ꯄꯥꯛꯊꯗꯨꯅ ꯃꯃꯥꯒꯤ ꯃꯈꯣꯡ ꯀꯣꯜꯂꯤ꯫ ꯑꯗꯨꯒ ꯍꯥꯏ, ꯏꯃꯥ, ꯅꯃꯧ ꯂꯥꯟꯈ꯭ꯔꯦ꯫ ꯅꯃꯧꯅ ꯋꯥꯈꯜ ꯊꯦꯟꯕꯤ ꯑꯣꯏꯔꯨꯕꯅ ꯏꯃꯥꯕꯨ ꯏꯃꯥꯅꯤ ꯍꯥꯏꯅ ꯈꯟꯕ ꯉꯝꯂꯨꯗ꯭ꯔꯦ꯫ ꯅꯃꯧꯕꯨ ꯑꯄꯪꯕꯤꯅꯤ ꯈꯟꯗꯨꯅ ꯑꯃꯨꯛꯇ ꯉꯥꯛꯄꯤꯌꯨꯅꯦ ꯏꯃꯥ꯫ ꯆꯥꯎꯔꯦꯟꯅ, ꯇꯥꯠ, ꯂꯧꯅꯝꯕ, ꯃꯤꯅꯝꯕ ꯋꯥꯍꯩ꯫ ꯅꯪ ꯍꯧꯖꯤꯛꯃꯛ ꯅꯄꯥꯝꯗ ꯆꯠꯈꯤꯒꯗꯕꯅꯤ꯫ ꯑꯗꯨꯝꯅ ꯍꯥꯏꯕꯤꯒꯅꯨꯕ, ꯑꯩ ꯌꯨꯝꯁꯤꯗ ꯂꯦꯡꯗꯅ ꯁꯨꯃꯛ ꯂꯩꯖꯒꯦ꯫ ꯏꯃꯥ, ꯅꯃꯧꯕꯨ ꯑꯃꯨꯛꯇ ꯉꯥꯛꯄꯤꯌꯨꯅꯦ꯫ ꯅꯃꯧ ꯇꯁꯦꯡꯅ ꯂꯥꯟꯖꯈ꯭ꯔꯦ꯫ ꯏꯃꯥꯒꯤ ꯅꯀꯣꯡ ꯀꯣꯟꯗꯨꯅ ꯍꯥꯏꯖꯔꯤ꯫ ꯊꯥꯔꯤꯛꯊꯥ ꯋꯥꯈꯜ ꯇꯥꯔꯛꯂꯤ꯫ ꯑꯐꯕꯅ ꯀꯔꯤꯅꯣ, ꯐꯠꯇꯕꯅ ꯀꯔꯤꯅꯣ ꯍꯥꯏꯕ ꯃꯍꯥꯛ ꯈꯪꯂꯤ꯫ ꯃꯤꯠꯂꯨ ꯄꯤꯔꯥꯡꯒ ꯂꯣꯏꯅꯅ ꯃꯃꯥꯒꯤ ꯃꯐꯝꯗ ꯂꯥꯜꯂꯦ ꯍꯥꯏꯅ ꯀꯟꯅ ꯍꯥꯏꯖꯔꯤ꯫ ꯀꯣꯟꯅ ꯊꯪꯗ ꯄꯨꯛꯆꯦꯜ ꯆꯥꯎꯕꯤ ꯇꯣꯝꯕꯤ ꯁꯅꯥꯅ ꯃꯃꯧ ꯅꯨꯄꯤꯕꯨ ꯉꯥꯛꯄꯤꯈꯤꯔꯝꯃꯤ꯫